ꯑꯩꯈꯣꯏꯒꯤ ꯗꯥꯏ ꯁ꯭ꯇꯥꯐ ꯆꯤꯐ ꯒꯦꯁ ꯑꯃꯗꯤ ꯃꯌꯥꯏꯗ ꯑꯩꯈꯣꯏꯅ ꯊꯝꯖꯔꯤꯕ ꯆꯤꯌꯔ ꯑꯉꯥꯡꯕ ꯑꯁꯤ ꯑꯩꯈꯣꯏꯒꯤ ꯆꯤꯐ ꯒꯦꯁ ꯑꯃꯗꯤ ꯑꯍꯨꯝꯂꯛꯇ ꯑꯅꯤ ꯉꯝꯕꯤ ꯀꯟꯇꯤꯅ꯭ꯌꯨ ꯑꯅꯤꯔꯛ ꯉꯝꯈꯤꯕ ꯊꯣꯛꯂꯕꯗꯤ ꯑꯍꯨꯝꯂꯛ ꯆꯤꯡꯗ꯭ꯔꯕꯁꯨ ꯌꯥꯔꯦ ꯑꯗꯣ ꯑꯃꯃꯝ ꯉꯝꯅꯔꯕ ꯃꯇꯨꯡꯗ ꯑꯃꯨꯛ ꯂꯩꯍꯧꯕ ꯇꯥꯔꯒꯗꯤ ꯑꯍꯨꯝ ꯁꯨꯕ ꯇꯥꯏ ꯑꯗꯣ ꯕꯦꯁ ꯑꯣꯐ ꯄ꯭ꯂꯦꯁꯦ ꯑꯍꯨꯝꯗꯨꯒ ꯑꯅꯤꯔꯛ ꯉꯝꯕ ꯑꯗꯨꯅ ꯐꯥꯔꯁ ꯑꯩꯅ ꯔꯦꯗꯤ ꯍꯥꯏꯔꯒꯗꯤ ꯑꯗꯨꯝ ꯕꯤꯁꯜꯗꯨ ꯈꯣꯡꯉꯕ ꯑꯉꯥꯡꯁꯦ ꯔꯦꯗꯤ 징해 안녕 징해 그래 징해 अगर तुम यार ब्रो अगर जजेस यार ब्रो यारे ओके अगर साहब रेडी 징해 이제 봐잖아 징나리 잘해 one point one point năm point kre 아까님막 잠 보잖아 사나리 karena cengi sama sulam cari Hujiki khela do tim ye na ngam kre